ꯑꯅꯤꯁꯨꯕ ꯗꯤꯒ꯭ꯔꯤꯕꯨ District Guest of Honor. Pramojit Singh. N Naobi. ꯊꯥꯒꯠꯆꯔꯤ꯫ ꯆꯦꯌꯔꯤꯡ ꯄꯤꯕꯤꯅꯕ K ꯀꯨꯟꯖꯃꯅꯤ ꯗꯦꯕꯤ꯫ ꯏꯆꯤꯜ ꯏꯅꯥꯎ ꯐꯤꯔꯣꯜ ꯌꯣꯜꯂꯤꯕ 20,000 ꯗꯒꯤꯅ 50 ꯐꯥꯎ ꯊꯥꯗꯖꯕꯅꯤ꯫ ꯃꯣꯏꯒꯤ ꯀꯥꯔꯠꯇꯨ ꯂꯧꯁꯤꯜꯂꯒ ꯄꯥꯡꯕꯤ꯫ ꯑꯗꯨꯒ ꯃꯅꯤꯄꯨꯔ ꯒꯣꯔꯃꯦꯟꯒꯤ ꯊꯕꯛ ꯇꯧꯕ ꯃꯤ ꯑꯃꯅ ꯁꯥꯈꯤ ꯑꯣꯏꯕꯤꯔꯒ ꯑꯩꯅ ꯍꯥꯏꯖꯅꯤꯡꯕꯗꯤ ꯑꯦꯀꯥꯎꯟ ꯍꯥꯡꯕ ꯅꯨꯄꯥꯁꯤꯡ ꯊꯥꯕꯤꯔꯛꯑꯣ꯫ ꯌꯨꯝꯗ ꯅꯨꯄꯥꯁꯤꯡ ꯂꯩꯔꯤꯗꯣ ꯊꯥꯕꯤꯔꯛꯑꯣ, ꯚꯥꯞ ꯇꯥꯍꯜꯂꯒ꯫ ꯀꯔꯤꯒꯤꯅꯣ ꯍꯥꯏꯗ ꯑꯗꯨꯒ ꯕꯦꯡꯛꯇꯒꯤ ꯐꯪꯒꯗꯕ ꯇꯣꯉꯥꯟ ꯇꯣꯉꯥꯟꯕ ꯁꯕꯁꯤꯗꯔꯤ ꯁ꯭ꯀꯤꯝꯁꯤꯡ ꯑꯩꯈꯣꯏꯅ ꯀꯃꯥꯏꯅ ꯇꯧꯅ ꯂꯧꯒꯅꯤ ꯍꯥꯏꯕꯗꯨꯗꯤ ꯑꯩꯈꯣꯏꯒꯤ ꯑꯦꯛꯁꯄꯔꯠꯁꯤꯡ ꯂꯣꯏꯅ ꯂꯣꯏꯅꯅ ꯑꯩꯈꯣꯏꯒꯤ ꯁꯦꯜꯐ ꯍꯦꯜꯞ ꯒ꯭ꯔꯨꯞꯁꯤꯡꯅ ꯑꯩꯈꯣꯏꯒꯤ ꯊꯋꯥꯏ ꯌꯥꯎꯅ ꯍꯣꯠꯅꯔꯒ ꯉꯁꯥꯏꯒꯤ ꯑꯩꯈꯣꯏ ꯀꯔꯝꯕ ꯃꯤꯗ ꯂꯣꯟ ꯄꯤꯒꯅꯤꯒ ꯍꯥꯏꯁꯦ, ꯂꯣꯟ ꯍꯥꯏꯁꯦ ꯄꯩꯁꯥ ꯄꯥꯝꯗꯕ ꯃꯤ ꯀꯅꯥꯝ ꯂꯩꯇꯦ꯫ ꯃꯤ ꯈꯨꯗꯤꯡꯃꯛ ꯄꯩꯁꯥ ꯄꯥꯝꯃꯤ꯫ ꯄꯩꯁꯥ ꯄꯥꯝꯃꯤ ꯍꯥꯏꯗꯅ ꯃꯤ ꯈꯨꯗꯤꯡꯃꯛ ꯄꯩꯁꯥ ꯂꯧꯕ ꯌꯥꯗꯦ꯫ ꯀꯔꯝꯕ ꯃꯤꯅ ꯄꯩꯁꯥ ꯂꯧꯒꯅꯤ? ꯊꯕꯛ ꯁꯨꯕ ꯅꯣꯝꯕ ꯀꯟꯕ, ꯂꯣꯟ ꯁꯤꯡꯒꯗꯕ ꯃꯤꯅ ꯄꯩꯁꯥ ꯄꯨꯒꯅꯤ, ꯄꯩꯁꯥ ꯂꯧꯒꯅꯤ꯫ ꯅꯠꯇ꯭ꯔꯒꯗꯤ ꯕꯦꯡꯛꯅꯁꯨ ꯂꯦꯝꯅ ꯄꯩꯁꯥ ꯄꯤꯕ ꯍꯥꯏꯁꯦ ꯕꯦꯡꯛ ꯈꯪꯗꯦ, ꯁꯔꯀꯥꯔ ꯈꯪꯗꯦ, ꯂꯅꯥꯏ ꯈꯪꯗꯦ, ꯀꯅꯥꯝꯇꯅ ꯂꯦꯝꯅ ꯄꯩꯁꯥ ꯄꯤꯅꯤꯡꯗꯦ, ꯄꯩꯁꯥ ꯃꯥꯡꯅꯤꯡꯗꯦ꯫ ꯃꯔꯝ ꯑꯗꯨꯅ ꯑꯩꯈꯣꯏꯒꯤ ꯂꯪꯗꯥꯏꯒꯤ ꯑꯩꯈꯣꯏꯒꯤ ꯚꯤꯂꯦꯖ ꯂꯦꯚꯦꯜ ꯐꯦꯗꯔꯦꯁꯟꯒꯤ ꯃꯈꯥꯗ ꯂꯩꯔꯤꯕ ꯁꯦꯜꯐ ꯍꯦꯜꯞ ꯒ꯭ꯔꯨꯞꯁꯤꯡꯅ ꯑꯩꯈꯣꯏ ꯀꯟꯅ ꯍꯣꯠꯅꯃꯤꯟꯅꯗꯨꯅ ꯍꯥꯏꯔꯤꯕ ꯁ꯭ꯀꯤꯝꯁꯤꯡ ꯑꯁꯤ ꯂꯧꯅꯅꯕ ꯃꯈꯥ ꯇꯥꯔꯛꯄ ꯄ꯭ꯔꯣꯒ꯭ꯔꯥꯝꯁꯤꯡ ꯑꯩꯈꯣꯏꯒꯤ ꯃꯔꯤ ꯂꯩꯅꯕ ꯗꯤꯄꯥꯔꯠꯃꯦꯟꯅ ꯁꯤꯜꯂꯛꯄ ꯄ꯭ꯔꯣꯒ꯭ꯔꯥꯝꯁꯤꯡ ꯌꯥꯎꯁꯟꯕꯤꯗꯨꯅ ꯑꯩꯈꯣꯏ ꯏꯁꯥꯗ ꯁ꯭ꯀꯤꯜ ꯗꯦꯕꯂꯞꯃꯦꯟ, ꯑꯩꯈꯣꯏꯒꯤ ꯍꯩꯁꯤꯡꯕ ꯈꯨꯠ ꯁꯥ ꯍꯩꯅꯕꯒꯤ ꯑꯗꯨꯒꯨꯝꯕ ꯗꯦꯕꯂꯞꯃꯦꯟ ꯑꯣꯏꯅꯕ ꯑꯩꯈꯣꯏꯒꯤ ꯄ꯭ꯔꯣꯒ꯭ꯔꯥꯝꯁꯤꯡ ꯑꯗꯨ ꯌꯥꯎꯁꯟꯕꯤꯗꯨꯅ ꯑꯩꯈꯣꯏꯒꯤ ꯁꯔꯀꯥꯔꯅ ꯄꯤꯊꯔꯛꯂꯤꯕ ꯁ꯭ꯀꯤꯝꯁꯤꯡ ꯑꯁꯤ ꯑꯩꯈꯣꯏ ꯂꯧꯃꯤꯟꯅꯁꯤ ꯍꯥꯏꯕ ꯋꯥꯐꯝꯁꯤ ꯊꯝꯖꯔꯒ ꯑꯩ ꯃꯇꯥꯡ ꯑꯁꯤꯗ ꯇꯦꯟꯁꯤꯟꯖꯔꯤ꯫ ꯑꯣꯏꯅ ꯍꯥꯏꯕꯤꯔꯤꯕ ꯁꯥꯔ ꯍꯣꯏꯒꯤ ꯄꯥꯎꯇꯥꯛ ꯃꯌꯥꯝꯁꯤꯕꯨ ꯑꯩꯈꯣꯏꯅ ꯂꯧꯕ ꯌꯥꯕ ꯑꯃꯗꯤ ꯐꯪꯐꯝ ꯊꯣꯛꯄ ꯀꯌꯥꯕꯨ ꯁꯥꯔ ꯍꯣꯏꯒ ꯇꯥꯟꯅꯃꯤꯟꯅꯗꯨꯅ ꯂꯧꯔꯒ ꯑꯩꯈꯣꯏ ꯆꯥꯎꯈꯠꯄ ꯑꯃꯠꯇ ꯑꯣꯏꯅ ꯑꯩꯈꯣꯏ ꯍꯤꯡꯃꯤꯟꯅꯁꯤ ꯍꯥꯏꯔꯒ ꯑꯩ ꯃꯇꯥꯡ ꯑꯁꯤꯗ ꯂꯣꯏꯁꯤꯟꯖꯔꯦ꯫